Hello viewers, welcome back to my channel once again, PK ꯄꯣꯊꯥꯃꯤꯟꯅꯁꯤ ꯈꯪꯃꯤꯟꯅꯁꯤ channel ꯑꯁꯤꯅ ꯉꯁꯤꯁꯨ ꯑꯗꯣꯝꯕꯨ ꯇꯔꯥꯝꯅ ꯑꯣꯛꯆꯔꯤ ꯑꯃꯗꯤ ꯀꯣꯛꯅꯨꯡꯅ ꯈꯨꯔꯨꯝꯖꯔꯤ꯫ ꯂꯣꯏꯅꯅ ꯉꯁꯤꯁꯨ ꯑꯅꯧꯕ ꯇꯣꯄꯤꯛ ꯑꯃ ꯃꯤꯌꯥꯝꯗ ꯈꯨꯗꯣꯜ ꯇꯝꯖꯒꯦ꯫ ꯉꯁꯤꯒꯤ ꯊꯝꯖꯔꯤꯕ ꯇꯣꯄꯤꯛ ꯑꯁꯤ ꯃꯤꯠꯌꯦꯡ ꯇꯥꯕꯤꯔꯀꯥꯟꯗ ꯃꯤꯌꯥꯝꯅ ꯊꯥꯖꯕ ꯑꯃꯁꯨꯡ ꯊꯥꯖꯕꯤꯗꯕ ꯍꯥꯏꯕꯁꯤꯗꯤ ꯏꯁꯥ ꯏꯁꯥꯒꯤ ꯋꯥꯈꯜꯗ ꯊꯝꯕꯤꯔꯀꯥꯟꯗ ꯂꯣꯏꯕ ꯐꯥꯎꯗꯤ ꯃꯤꯠꯌꯦꯡ ꯇꯥꯃꯤꯟꯅꯔꯒ ꯃꯁꯤ ꯇꯥꯍꯧꯕ ꯀꯥꯟꯗ ꯍꯌꯦꯡ ꯀꯔꯤꯒꯨꯝꯕ ꯀꯥꯟꯗ ꯀꯥꯟꯅꯕ ꯑꯃꯗꯤ ꯁꯣꯏꯗꯅ ꯂꯥꯛꯄ ꯌꯥꯏ ꯍꯥꯏꯕꯒꯤ ꯋꯥꯈꯜꯂꯣꯟꯗꯤ ꯑꯩꯈꯣꯏ ꯃꯄꯨꯡ ꯐꯥꯅ ꯇꯥꯃꯤꯟꯅꯁꯤ ꯍꯥꯏꯕꯁꯤꯃ ꯑꯍꯥꯟꯕꯗ ꯊꯝꯖꯒꯦ꯫ ꯊꯝꯖꯔꯤꯕ ꯇꯣꯄꯤꯛꯇꯤ ꯊꯥꯒꯤ ꯃꯇꯨꯡ ꯏꯟꯅ ꯃꯃꯥꯡꯉꯩꯒꯤ ꯑꯍꯜ ꯂꯃꯟꯁꯤꯡꯅ ꯊꯥꯖꯅꯔꯝꯕ ꯑꯃꯗꯤ ꯍꯥꯏꯕꯤꯔꯝꯕ ꯑꯃꯗꯤ ꯏꯗꯨꯅ ꯊꯝꯕꯤꯔꯝꯕ ꯍꯥꯏꯕ ꯇꯥꯔꯦ꯫ ꯑꯩꯈꯣꯏꯒꯤ ꯃꯩꯇꯩꯒꯤ ꯊꯥꯁꯤꯡꯗ ꯁꯖꯤꯕꯨ, ꯀꯥꯂꯦꯟ, ꯏꯉꯥ, ꯏꯉꯦꯟ ꯍꯥꯏꯗꯨꯅ ꯂꯩꯔꯤꯕ ꯊꯥꯁꯤꯡ ꯑꯁꯤꯗ ꯆꯥꯕ ꯌꯥꯕ ꯌꯥꯗꯕ ꯑꯃꯁꯨꯡ ꯂꯩꯗꯁꯨ ꯆꯤꯟꯕ ꯌꯥꯕ ꯌꯥꯗꯕ ꯂꯩ ꯀꯌꯥ ꯑꯃ ꯂꯩ, ꯆꯤꯟꯖꯥꯛꯇꯁꯨ ꯂꯩ꯫ ꯍꯥꯏꯔꯤꯕꯁꯤꯡꯁꯤ ꯆꯥꯔꯨꯕ ꯑꯃꯗꯤ ꯆꯤꯜꯂꯨꯕ ꯇꯥꯔꯒꯗꯤ ꯀꯔꯤ ꯐꯣꯜ ꯂꯩ ꯍꯥꯏꯕꯁꯤꯁꯨ ꯑꯍꯜ ꯂꯃꯟꯁꯤꯡꯅ ꯁꯨꯝ ꯍꯥꯏꯕꯤꯔꯝꯕ ꯍꯥꯏꯇꯥꯔꯦ꯫ ꯇꯁꯦꯡꯕꯒꯤꯗꯤ ꯃꯃꯥꯡꯉꯩ ꯃꯇꯝꯗ ꯁꯤꯃ ꯇꯧꯔꯒ ꯇꯧꯍꯩꯗꯦ, ꯆꯥꯍꯩꯗꯦ ꯍꯦꯛꯇ ꯍꯥꯏꯕꯤꯔꯝꯕ, ꯑꯗꯨꯒ ꯃꯗꯨꯒꯤ ꯃꯔꯝꯁꯤ ꯀꯔꯤꯅꯣ ꯍꯥꯏꯕꯗꯨ ꯑꯗꯨꯃꯛ ꯃꯤꯌꯥꯝꯗ ꯈꯪꯍꯟꯕ ꯑꯃ ꯆꯪꯕ ꯍꯥꯏꯇꯥꯔꯦ꯫ ꯑꯗꯨꯅ ꯁꯨꯝ ꯑꯩꯅ ꯊꯦꯡꯅꯖꯕꯁꯤ ꯉꯁꯤꯗꯤ ꯑꯔꯤꯕ ꯂꯥꯏꯔꯤꯛ ꯑꯃꯗ ꯁꯨꯝ ꯊꯦꯡꯅꯖꯕ ꯍꯥꯏꯇꯥꯔꯦ꯫ ꯑꯗꯨꯅ ꯃꯔꯝ ꯑꯣꯏꯔꯀꯥꯟꯗ ꯃꯤꯌꯥꯝꯗ ꯁꯨꯝ ꯈꯪꯃꯤꯟꯅꯁꯤ꯫ ꯃꯁꯤ ꯊꯥꯒꯤ ꯃꯇꯨꯡ ꯏꯟꯅ ꯆꯥꯕ ꯌꯥꯗꯕ ꯆꯤꯟꯖꯥꯛꯁꯤ ꯀꯔꯤ ꯂꯩ ꯑꯃꯗꯤ ꯑꯩꯈꯣꯏꯒꯤ ꯂꯩꯗꯁꯨ ꯆꯤꯟꯕ ꯌꯥꯗꯕ ꯂꯩ, ꯃꯁꯤ ꯆꯤꯜꯂꯨꯔꯕ ꯆꯥꯔꯨꯔꯒꯗꯤ ꯀꯔꯤ ꯊꯣꯛꯏ ꯍꯥꯏꯕꯁꯤ ꯈꯪꯃꯤꯟꯅꯁꯤ ꯍꯥꯏꯕ ꯋꯥꯐꯝꯁꯤ ꯑꯍꯥꯟꯕ ꯊꯝꯖꯔꯀꯥꯟꯗ ꯃꯤꯌꯥꯝꯗ ꯈꯨꯗꯣꯜ ꯇꯝꯖꯒꯦ꯫ PK ꯆꯦꯅꯦꯜꯅ ꯅꯣꯡꯃ ꯅꯣꯡꯃꯒꯤ ꯇꯣꯄꯤꯛ ꯑꯃꯃꯝ ꯃꯤꯌꯥꯝꯗ ꯈꯨꯗꯣꯜ ꯇꯝꯖꯕꯁꯤꯒꯤ ꯃꯅꯨꯡꯗ ꯉꯁꯤꯗꯤ ꯑꯁꯨꯝꯅ ꯍꯥꯏꯔꯤꯕ ꯌꯦꯜꯍꯦꯟꯒꯤ ꯃꯇꯥꯡ, ꯍꯥꯏꯕꯗꯤ ꯊꯥꯒꯤ ꯃꯇꯨꯡ ꯏꯟꯅ ꯆꯥꯕ ꯌꯥꯗꯕ, ꯆꯤꯟꯕ ꯌꯥꯗꯕ ꯂꯩꯁꯤ ꯀꯔꯤ ꯀꯔꯤꯅꯣ, ꯐꯣꯜ ꯀꯔꯤꯅꯣ ꯍꯥꯏꯕꯁꯤ ꯈꯨꯗꯣꯜ ꯇꯝꯖꯒꯦ꯫ ꯃꯤꯠꯌꯦꯡ ꯇꯥꯃꯤꯟꯅꯁꯤꯀꯣ꯫ ꯑꯩꯈꯣꯏ ꯄꯄꯥ PK ꯆꯦꯅꯦꯜꯗꯨꯕꯨ ꯁꯕꯁꯀ꯭ꯔꯥꯏꯕ ꯇꯧꯕꯤꯌꯨ, ꯄ꯭ꯂꯤꯖ꯫ ꯉꯁꯤꯒꯤ ꯊꯝꯖꯔꯤꯕ ꯇꯣꯄꯤꯛꯇ ꯃꯄꯨꯡ ꯑꯣꯏꯅ ꯌꯦꯜꯍꯦꯟ, ꯍꯥꯏꯕꯗꯤ ꯊꯥꯒꯤ ꯃꯇꯨꯡ ꯏꯟꯅ ꯆꯥꯕ ꯌꯥꯗꯕ ꯆꯤꯟꯖꯥꯛꯁꯤꯡ ꯃꯃꯥꯡꯉꯩ ꯑꯍꯜ ꯂꯃꯟꯁꯤꯡꯅ ꯊꯥꯖꯅꯔꯝꯕ ꯑꯃꯗꯤ ꯊꯝꯕꯤꯔꯝꯕ ꯆꯠꯅ ꯀꯥꯡꯂꯣꯟꯒꯤ ꯃꯇꯨꯡ ꯏꯟꯅ ꯀꯔꯝ ꯀꯔꯝꯕ ꯆꯤꯟꯖꯥꯛꯁꯤꯡ ꯀꯔꯝ ꯀꯔꯝꯕ ꯊꯥꯁꯤꯡꯗ ꯆꯥꯕ ꯌꯥꯗꯒꯦ ꯑꯃꯗꯤ ꯂꯩꯁꯤꯡ ꯆꯤꯟꯕ ꯌꯥꯗꯕꯒꯦ, ꯀꯔꯤꯒꯨꯝꯕ ꯆꯥꯔꯨꯔꯕ ꯆꯤꯜꯂꯨꯕ ꯇꯥꯔꯒꯗꯤ ꯀꯔꯤ ꯐꯣꯜ ꯂꯩ ꯍꯥꯏꯕꯗꯨ ꯈꯨꯗꯣꯜ ꯇꯝꯖꯔꯒꯦ꯫ ꯁꯖꯤꯕꯨ ꯊꯥꯒꯤ ꯄꯥꯏꯈꯠꯆꯒꯦ꯫ ꯑꯍꯥꯟꯕꯗ ꯁꯖꯤꯕꯨ ꯊꯥꯗ ꯆꯥꯕ ꯌꯥꯗꯕꯁꯤ ꯂꯐꯨꯊꯔꯣ ꯑꯃꯗꯤ ꯐꯨꯅꯤꯜ ꯆꯥꯍꯩꯗꯦ ꯍꯥꯏꯗꯨꯅ ꯇꯥꯛꯄꯤꯔꯝꯃꯤ꯫ ꯂꯩꯗꯅ ꯂꯥꯡꯊ꯭ꯔꯩ ꯃꯇꯣꯜ ꯑꯁꯤ ꯆꯤꯜꯍꯩꯗꯦ ꯍꯥꯏꯗꯨꯅ ꯍꯥꯏꯕꯤꯔꯝꯃꯤ꯫ ꯀꯔꯤꯒꯨꯝꯕ ꯃꯁꯤ ꯆꯥꯔꯨꯔꯕ ꯑꯃꯗꯤ ꯆꯤꯜꯂꯨꯕ ꯇꯥꯔꯒꯗꯤ ꯃꯗꯨꯗ ꯐꯪꯕ ꯃꯍꯩ ꯐꯣꯜ ꯑꯗꯨꯗꯤ ꯄꯨꯛꯅꯤꯡ ꯑꯋꯥꯕ ꯅꯪꯒꯅꯤ ꯍꯥꯏꯔꯤ, ꯄꯥꯡꯒꯜ ꯃꯌꯦꯡ ꯇꯥꯏ, ꯀꯨꯆꯨ ꯀꯨꯃꯦꯟ ꯃꯥꯡꯒꯅꯤ ꯍꯥꯏꯔꯤ꯫ ꯑꯗꯨꯒ ꯀꯥꯂꯦꯟ ꯊꯥꯗ ꯂꯣꯛꯂꯩ ꯄꯨꯂꯩ, ꯌꯦꯡꯈꯨꯃꯥꯟ ꯑꯁꯤꯁꯤꯡ ꯑꯁꯤ ꯆꯥꯍꯩꯗꯦ ꯍꯥꯏꯗꯨꯅ ꯑꯍꯜ ꯂꯃꯟꯁꯤꯡꯅ ꯊꯥꯖꯅꯔꯝꯃꯤ ꯑꯃꯗꯤ ꯆꯠꯅꯔꯝꯃꯤ꯫ ꯑꯗꯨꯒ ꯍꯥꯏꯔꯤꯕ ꯀꯥꯂꯦꯟ ꯊꯥ ꯑꯁꯤꯗ ꯂꯩ ꯑꯣꯏꯔꯒꯅ ꯀꯣꯝꯕꯤꯔꯩ ꯑꯁꯤ ꯆꯤꯜꯍꯩꯗꯦ ꯍꯥꯏꯗꯨꯅ ꯑꯁꯨꯝꯅ ꯇꯥꯛꯄꯤꯔꯝꯃꯤ꯫ ꯀꯔꯤꯒꯨꯝꯕ ꯃꯁꯤ ꯆꯥꯔꯨꯔꯕ, ꯆꯤꯜꯂꯨꯕ ꯇꯥꯔꯒꯗꯤ ꯀꯔꯝꯕ ꯃꯍꯩ ꯐꯣꯜ ꯂꯩ ꯍꯥꯏꯕ ꯇꯥꯔꯒꯗꯤ ꯄꯨꯟꯁꯤ ꯃꯌꯦꯡ ꯇꯥꯏ ꯑꯃꯗꯤ ꯅꯨꯡꯁꯤꯠ ꯐꯠꯇꯕ ꯂꯥꯛꯏ ꯍꯥꯏꯗꯨꯅ ꯑꯁꯨꯝꯅ ꯍꯛꯆꯥꯡꯗ ꯅꯨꯡꯁꯤꯠ ꯐꯠꯇꯕ ꯆꯦꯟꯕꯗꯨꯅꯤ꯫ ꯑꯁꯨꯝꯅ ꯁꯤꯒꯨꯝꯕ ꯐꯣꯜꯁꯤꯡ ꯑꯁꯤ ꯂꯩ ꯍꯥꯏꯗꯨꯅ ꯑꯍꯜ ꯂꯃꯟꯁꯤꯡꯅ ꯊꯥꯖꯅꯔꯝꯕꯗꯨꯅꯤ ꯉꯁꯤ ꯃꯤꯌꯥꯝꯗ ꯈꯨꯗꯣꯜ ꯇꯝꯖꯔꯤꯕꯁꯤ꯫ ꯏꯉꯥ ꯊꯥꯗ ꯆꯥꯕ ꯌꯥꯗꯕ ꯆꯤꯟꯖꯥꯛ ꯑꯗꯨꯗꯤ ꯀꯣꯝꯄ꯭ꯔꯦꯛ ꯑꯁꯤ ꯆꯥꯕ ꯌꯥꯗꯦ ꯍꯥꯏꯗꯨꯅ ꯇꯥꯛꯄꯤꯔꯝꯃꯤ꯫ ꯂꯩꯗꯅ ꯁꯝꯕ꯭ꯔꯩ ꯑꯃꯗꯤ ꯂꯩꯕꯥꯛ ꯂꯩ ꯑꯁꯤ ꯆꯤꯜꯍꯩꯗꯦ ꯍꯥꯏꯗꯨꯅ ꯍꯥꯏꯕꯤ꯫ ꯑꯗꯨꯒ ꯀꯔꯤꯒꯨꯝꯕ ꯆꯥꯔꯨꯔꯕ, ꯆꯤꯜꯂꯨꯕ ꯇꯥꯔꯒꯗꯤ ꯃꯗꯨꯗ ꯐꯪꯕ ꯃꯍꯩ ꯐꯣꯜ ꯑꯗꯨꯅ ꯍꯔꯥ ꯀꯥꯡꯈꯨ ꯂꯥꯏꯊꯨꯡ ꯄꯣꯛꯑꯦ ꯍꯥꯏꯗꯨꯅ ꯑꯁꯨꯝꯅ ꯇꯥꯛꯄꯤꯔꯝꯃꯤ, ꯏꯕꯤꯔꯝꯃꯤ꯫ ꯏꯉꯦꯟ ꯊꯥꯗ ꯌꯦꯟꯄꯠ, ꯀꯛꯂꯥ, ꯀꯝꯕꯣꯡ ꯑꯁꯤꯁꯤꯡꯁꯤ ꯆꯥꯍꯩꯗꯦ ꯍꯥꯏꯗꯨꯅ ꯇꯥꯛꯄꯤꯔꯝꯃꯤ꯫ ꯑꯗꯨꯒ ꯂꯩꯗꯅ ꯍꯥꯎꯔꯩ ꯊꯔꯣ ꯑꯁꯤ ꯆꯤꯜꯍꯩꯗꯦ ꯍꯥꯏꯗꯨꯅ ꯇꯥꯛꯄꯤꯔꯝꯃꯤ꯫ ꯃꯁꯤꯒꯤ ꯃꯍꯩ ꯐꯣꯜ ꯑꯗꯨ ꯃꯊꯛꯀꯤ ꯏꯉꯥ ꯊꯥꯒꯤꯒ ꯑꯗꯨꯃꯛ ꯆꯞ ꯃꯥꯟꯅꯩ ꯍꯥꯏꯗꯨꯅ ꯇꯥꯛꯄꯤꯔꯝꯃꯤ꯫ ꯑꯗꯨꯒ ꯊꯧꯋꯥꯟ ꯊꯥꯗ ꯆꯥꯕ ꯌꯥꯗꯕ ꯆꯤꯟꯖꯥꯛꯁꯤꯡ ꯑꯁꯤꯅ ꯂꯣꯛꯂꯩ, ꯄꯨꯂꯩ, ꯀꯧꯈꯥ ꯍꯥꯏꯔꯤꯕꯁꯤꯡ ꯑꯁꯤ ꯆꯥꯍꯩꯗꯦ ꯍꯥꯏꯗꯨꯅ ꯑꯍꯜ ꯂꯃꯟꯁꯤꯡꯅ ꯇꯥꯛꯄꯤꯔꯝꯃꯤ, ꯊꯝꯕꯤꯔꯝꯃꯤ꯫ ꯂꯣꯏꯅꯅ ꯂꯩꯗꯅ ꯌꯦꯔꯨꯝ ꯂꯩ, ꯊꯔꯣ ꯍꯥꯏꯔꯤꯕ ꯂꯩꯁꯤꯡ ꯑꯁꯤ ꯆꯤꯜꯍꯩꯗꯦ ꯍꯥꯏꯗꯨꯅ ꯊꯧꯋꯥꯟ ꯊꯥꯒꯤ ꯑꯣꯏꯅ ꯑꯁꯨꯝꯅ ꯇꯥꯛꯄꯤꯔꯝꯃꯤ꯫ ꯀꯔꯤꯒꯨꯝꯕ ꯆꯥꯔꯨꯔꯕ ꯑꯃꯗꯤ ꯆꯤꯜꯂꯨꯔꯕ ꯇꯥꯔꯒꯗꯤ ꯎꯁꯔꯥꯏ ꯂꯥꯏꯊꯨꯡ ꯄꯣꯛꯏ ꯍꯥꯏꯗꯨꯅ ꯑꯁꯨꯝꯅ ꯑꯍꯜ ꯂꯃꯟꯁꯤꯡꯅ ꯏꯕꯤꯔꯝꯕ, ꯇꯥꯛꯄꯤꯔꯝꯕ ꯑꯃꯗꯤ ꯍꯥꯏꯕꯤꯔꯝꯕꯁꯤꯡ ꯑꯗꯨ ꯌꯥꯝꯅ ꯈꯨꯗꯣꯜ ꯇꯝꯖꯕꯅꯤ꯫ ꯃꯊꯪꯗ ꯂꯥꯡꯕꯟ ꯊꯥꯗ ꯆꯥꯕ ꯌꯥꯗꯕ ꯆꯤꯟꯖꯥꯛꯁꯤꯡ ꯑꯁꯤ ꯃꯄꯨꯡ ꯑꯣꯏꯅ ꯄꯥꯡꯈꯣꯛ, ꯌꯦꯝꯕꯨꯡ, ꯇꯦꯛꯇꯥ ꯍꯥꯏꯔꯤꯕꯁꯤꯡ ꯑꯁꯤ ꯆꯥꯍꯩꯗꯕ ꯆꯤꯟꯖꯥꯛ ꯑꯣꯏ꯫ ꯑꯗꯨꯒ ꯂꯩꯗꯅ ꯎꯔꯤꯂꯩ, ꯅꯨꯡꯒꯥꯔꯩ ꯍꯥꯏꯔꯤꯕꯁꯤꯡ ꯑꯁꯤ ꯆꯤꯜꯍꯩꯗꯕ ꯑꯣꯏ꯫ ꯀꯔꯤꯒꯨꯝꯕ ꯆꯤꯜꯂꯨꯔꯕ ꯑꯃꯗꯤ ꯆꯥꯔꯨꯔꯕ ꯇꯥꯔꯒꯗꯤ ꯄꯨꯛꯂꯥꯏ ꯂꯝꯍꯨꯟ ꯍꯥꯏꯕ ꯂꯥꯏꯅꯥ ꯑꯗꯨ ꯄꯣꯛꯀꯜꯂꯤ ꯍꯥꯏꯗꯨꯅ ꯑꯍꯜ ꯂꯃꯟꯁꯤꯡꯅ ꯃꯃꯥꯡꯉꯩꯗ ꯁꯨꯝꯅ ꯇꯥꯛꯄꯤꯔꯝꯃꯤ꯫ ꯃꯦꯔꯥ ꯊꯥꯗ ꯆꯥꯕ ꯌꯥꯗꯕ ꯆꯤꯟꯖꯥꯛꯁꯤꯡ ꯑꯗꯨꯗꯤ ꯃꯥꯏꯔꯦꯟ ꯃꯇꯣꯟ, ꯇꯣꯛꯅꯤꯡꯈꯣꯛ ꯍꯥꯏꯔꯤꯕꯁꯤꯡ ꯑꯁꯤ ꯆꯥꯍꯩꯗꯦ꯫ ꯑꯗꯨꯒ ꯀꯔꯤꯒꯨꯝꯕ ꯂꯩꯗ ꯑꯣꯏꯔꯒꯅ ꯈꯥꯔꯨꯝ, ꯂꯩꯁꯣꯛ, ꯄꯦꯔꯨꯛꯂꯩ ꯍꯥꯏꯔꯤꯕ ꯂꯩꯁꯤꯡ ꯑꯁꯤ ꯆꯤꯜꯍꯩꯗꯦ꯫ ꯀꯔꯤꯒꯨꯝꯕ ꯆꯤꯜꯂꯨꯕ ꯑꯃꯗꯤ ꯆꯥꯔꯨꯕ ꯇꯥꯔꯒꯗꯤ ꯁꯤꯡꯂꯤ ꯅꯥꯎꯔꯤꯕꯨ ꯁꯣꯛꯅ ꯄꯨꯛꯅꯤꯡ ꯂꯥꯏꯊꯨꯡ ꯄꯣꯛꯏ ꯍꯥꯏꯕꯁꯤꯃ ꯃꯤꯌꯥꯝꯗ ꯊꯝꯖꯒꯦ꯫ ꯍꯤꯌꯥꯡꯒꯩ ꯊꯥꯗ ꯍꯪꯒꯥꯝ, ꯄꯦꯔꯨꯛ, ꯎꯌꯦꯟ ꯂꯥꯕ ꯍꯥꯏꯔꯤꯕꯁꯤꯡ ꯑꯁꯤ ꯆꯥꯍꯩꯗꯕ ꯑꯣꯏꯒꯅꯤ꯫ ꯂꯩꯗ ꯑꯣꯏꯔꯒꯅ ꯅꯨꯃꯤꯠꯂꯩ ꯍꯥꯏꯔꯤꯕ ꯂꯩ ꯑꯁꯤ ꯆꯤꯜꯍꯩꯗꯦ꯫ ꯀꯔꯤꯒꯨꯝꯕ ꯆꯥꯔꯨꯕ ꯑꯃꯗꯤ ꯆꯤꯜꯂꯨꯕ ꯇꯥꯔꯒꯗꯤ ꯌꯥꯔꯤ ꯌꯥꯈꯣꯡ, ꯂꯩꯈꯥ, ꯆꯕꯨꯡꯂꯥꯏ ꯂꯥꯏꯅꯥꯁꯤꯡ ꯑꯁꯤ ꯄꯣꯛꯏ ꯍꯥꯏꯗꯨꯅ ꯊꯝꯕꯤꯔꯝꯃꯤ꯫ ꯃꯊꯪꯗ ꯄꯣꯏꯅꯨ ꯊꯥꯗ ꯆꯥꯕ ꯌꯥꯗꯕ ꯆꯤꯟꯖꯥꯛꯁꯤꯡ ꯌꯦꯜꯍꯦꯟ ꯑꯗꯨꯗꯤ ꯁꯦꯕꯣꯠ, ꯂꯤꯟꯁꯥꯟꯕꯤ, ꯁꯦꯕꯣꯠꯀꯤ ꯃꯈꯩ ꯃꯈꯩ ꯍꯥꯏꯗꯤ ꯁꯦꯕꯣꯠꯀꯤ ꯃꯈꯜ ꯃꯈꯩ ꯑꯃꯠꯇ ꯆꯥꯍꯩꯗꯦ ꯍꯥꯏꯔꯤ꯫ ꯑꯗꯨꯒ ꯂꯩꯗꯅ ꯂꯥꯡꯊ꯭ꯔꯩ, ꯀꯕꯣꯛꯂꯩ ꯍꯥꯏꯔꯤꯕ ꯂꯩ ꯑꯅꯤ ꯑꯁꯤ ꯆꯤꯜꯍꯩꯗꯦ ꯍꯥꯏꯗꯨꯅ ꯊꯝꯕꯤꯔꯝꯃꯤ꯫ ꯃꯁꯤꯗ ꯀꯔꯤꯒꯨꯝꯕ ꯆꯥꯔꯨꯕ ꯆꯤꯜꯂꯨꯕ ꯇꯥꯔꯗꯤ ꯌꯥꯔꯤꯗ ꯂꯨꯝꯂꯥꯏ, ꯂꯥꯏꯊꯨꯡ ꯍꯥꯏꯔꯤꯕ ꯂꯥꯏꯅꯥꯁꯤꯡ ꯑꯁꯤ ꯄꯣꯛꯏ ꯍꯥꯏꯗꯨꯅ ꯇꯥꯛꯄꯤꯔꯝꯃꯤ, ꯊꯝꯕꯤꯔꯝꯃꯤ꯫ ꯋꯥꯛꯆꯤꯡ ꯊꯥꯗ ꯆꯥꯕ ꯌꯥꯗꯕ ꯆꯤꯟꯖꯥꯛ ꯌꯦꯜꯍꯦꯟꯁꯤꯡ ꯑꯗꯨꯗꯤ ꯎꯁꯣꯏ, ꯁꯣꯏꯖꯤꯟ, ꯁꯣꯏꯕꯨꯝ, ꯇꯦꯡꯅꯧꯃꯥꯟꯕꯤ ꯍꯥꯏꯔꯤꯕꯁꯤꯡ ꯑꯁꯤ ꯆꯥꯍꯩꯗꯦ ꯍꯥꯏꯗꯨꯅ ꯇꯥꯛꯄꯤꯔꯝꯃꯤ꯫ ꯂꯩꯗꯅ ꯂꯩꯔꯤ, ꯀꯣꯝꯕꯤꯔꯩ ꯍꯥꯏꯔꯤꯕ ꯂꯩꯁꯤꯡ ꯑꯁꯤ ꯆꯤꯜꯍꯩꯗꯦ ꯍꯥꯏꯔꯤ꯫ ꯀꯔꯤꯒꯨꯝꯕ ꯆꯥꯔꯨꯕ ꯆꯤꯜꯂꯨꯕ ꯇꯥꯔꯒꯗꯤ ꯃꯁꯤꯗ ꯇꯣꯉꯥꯟ ꯇꯣꯉꯥꯟꯕ ꯂꯥꯏꯅꯥ ꯑꯃꯗꯤ ꯀꯩꯅꯁꯨ ꯇꯥꯊꯤꯕ, ꯈꯣꯏꯔꯥꯏ, ꯀꯣꯛ ꯆꯤꯛꯄ ꯍꯥꯏꯕꯅꯆꯤꯡꯕ ꯂꯥꯏꯅꯥꯁꯤꯡ ꯑꯁꯤ ꯅꯥꯒꯜꯂꯤ ꯍꯥꯏꯗꯨꯅ ꯑꯍꯜ ꯂꯃꯟꯁꯤꯡꯅ ꯃꯃꯥꯡꯉꯩ ꯃꯇꯝꯗ ꯊꯥꯖꯅꯔꯝꯕ ꯊꯝꯃꯝꯕꯁꯤꯡ ꯑꯗꯨ ꯈꯖꯤꯛꯇꯪ ꯑꯣꯏꯔꯁꯨ ꯈꯪꯃꯤꯟꯅꯁꯤ ꯍꯥꯏꯗꯨꯅ ꯊꯝꯖꯕꯅꯤ꯫ ꯃꯁꯤꯒꯤ ꯃꯊꯪꯗ ꯐꯥꯏꯔꯦꯟ ꯊꯥꯗ ꯆꯥꯕ ꯌꯥꯗꯕ ꯆꯤꯟꯖꯥꯛꯁꯤꯡ ꯑꯗꯨꯗꯤ ꯐꯩꯖꯥ, ꯐꯛꯄꯥꯏ, ꯌꯦꯟꯄꯠ ꯍꯥꯏꯔꯤꯕ ꯆꯤꯟꯖꯥꯛꯁꯤꯡ ꯑꯁꯤ ꯆꯥꯍꯩꯗꯦ꯫ ꯂꯩꯗ ꯑꯣꯏꯔꯒꯅ ꯁꯅꯥꯔꯩ ꯑꯁꯤ ꯆꯤꯜꯍꯩꯗꯦ꯫ ꯀꯔꯤꯒꯨꯝꯕ ꯆꯥꯔꯨꯕ ꯆꯤꯜꯂꯨꯕ ꯇꯥꯔꯒꯗꯤ ꯑꯍꯣꯔꯥꯏ ꯍꯥꯏꯕ ꯂꯥꯏꯅꯥ ꯑꯗꯨ ꯊꯨꯡꯉꯦ ꯍꯥꯏꯗꯨꯅ ꯃꯃꯥꯡꯉꯩꯗ ꯑꯁꯨꯝꯅ ꯊꯥꯖꯅꯔꯝꯃꯤ꯫ ꯑꯔꯣꯏꯕꯗ ꯂꯝꯇꯥ ꯊꯥꯗ ꯍꯋꯥꯏ ꯊꯝꯄꯥꯛ, ꯀꯦꯛꯉꯣꯏ ꯍꯥꯏꯔꯤꯕ ꯆꯤꯟꯖꯥꯛ ꯑꯅꯤꯁꯤ ꯆꯥꯍꯩꯗꯦ꯫ ꯑꯗꯨꯒ ꯂꯩꯗ ꯑꯣꯏꯔꯒꯅ ꯅꯣꯡꯄꯣꯛ ꯂꯥꯡꯊ꯭ꯔꯩ ꯃꯇꯣꯜ ꯑꯁꯤ ꯆꯤꯜꯍꯩꯗꯦ ꯍꯥꯏꯔꯤ꯫ ꯀꯔꯤꯒꯨꯝꯕ ꯆꯥꯔꯨꯕ ꯆꯤꯜꯂꯨꯕ ꯇꯥꯔꯒꯗꯤ ꯂꯥꯡꯐꯩꯗ ꯁꯤꯌꯦ, ꯆꯠꯊꯣꯛꯄꯗ ꯁꯤꯌꯨ ꯍꯥꯏꯕ ꯂꯩ ꯍꯥꯏ꯫ ꯑꯗꯨꯒ ꯐꯝꯕꯤꯁꯨ ꯀꯪꯒꯅꯤ, ꯐꯨꯒꯥꯝ ꯍꯥꯏꯕ ꯂꯥꯏꯅꯥ ꯑꯗꯨꯁꯨ ꯅꯥꯒꯅꯤ ꯍꯥꯏꯗꯨꯅ ꯑꯁꯨꯝꯅ ꯑꯩꯅ ꯉꯁꯤ ꯈꯨꯗꯣꯜ ꯇꯝꯖꯔꯤꯕꯁꯤ ꯃꯃꯥꯡꯉꯩꯒꯤ ꯃꯇꯝꯗ ꯑꯩꯈꯣꯏꯒꯤ ꯏꯄꯥ ꯏꯄꯨꯁꯤꯡꯅ ꯊꯝꯕꯤꯔꯝꯕ ꯑꯔꯤꯕ ꯂꯥꯏꯔꯤꯛ ꯑꯃꯗꯒꯤ ꯉꯁꯤꯈꯛ ꯊꯦꯡꯅꯖꯔꯀꯥꯟꯗ ꯃꯤꯌꯥꯝꯗ ꯈꯨꯗꯣꯜ ꯇꯝꯖꯕꯅꯤ꯫ ꯃꯁꯤꯅ ꯇꯥꯕꯤꯔꯤꯕꯁꯤꯡ ꯑꯃꯗꯤ ꯌꯦꯡꯕꯤꯔꯤꯕꯁꯤꯡꯅ ꯀꯗꯥꯏꯐꯥꯎ ꯊꯥꯖꯕ ꯊꯥꯖꯕꯤꯗꯕ ꯍꯥꯏꯕꯗꯨꯗꯤ ꯏꯁꯥ ꯏꯁꯥꯗ ꯂꯩꯕꯤꯔꯀꯥꯟꯗ, ꯆꯨꯝꯅꯈꯛꯀꯤ PK ꯆꯦꯅꯦꯜꯅ ꯃꯃꯥꯡꯉꯩ ꯂꯥꯏꯔꯤꯛ ꯑꯔꯤꯕꯗ ꯑꯁꯨꯝꯅ ꯊꯥꯖꯅꯔꯝꯕ ꯊꯝꯕꯤꯔꯝꯕꯁꯤꯡꯁꯤ ꯑꯃꯨꯛꯇꯪ ꯅꯤꯡꯁꯤꯡꯖꯕ ꯑꯣꯏꯅ ꯈꯪꯃꯤꯟꯅꯕꯗ ꯀꯥꯟꯅꯗꯕ ꯂꯩꯇꯦ ꯍꯥꯏꯕꯒꯤ ꯋꯥꯈꯜꯂꯣꯟꯗ ꯃꯤꯌꯥꯝꯗ ꯈꯨꯗꯣꯜ ꯇꯝꯖꯕꯅꯤ꯫ ꯉꯁꯤꯒꯤꯗꯃꯛꯇꯗꯤ ꯊꯝꯖꯔꯤꯕ ꯇꯣꯄꯤꯛ ꯑꯁꯤ ꯃꯇꯥꯡ ꯑꯁ꯭ꯋꯥꯏꯗ ꯇꯦꯟꯁꯤꯟꯖꯒꯦ꯫ ꯍꯌꯦꯡ ꯑꯃꯨꯛ ꯑꯅꯧꯕ ꯇꯣꯄꯤꯛ ꯑꯃꯃꯨꯛ ꯃꯤꯌꯥꯝꯗ ꯈꯨꯗꯣꯜ ꯇꯝꯖꯔꯛꯀꯦ꯫ ꯃꯇꯝ ꯑꯗꯨ ꯐꯥꯎꯕꯒꯤ ꯑꯣꯏꯅꯗꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫